ꯊꯥꯗꯣꯏꯁꯤ ꯑꯩꯒꯤ ꯑꯣꯏꯖꯔꯒꯦ ꯍꯥꯏꯕꯅꯤ, ꯏꯃꯥ꯫ ꯑꯩ ꯏꯃꯥꯕꯨ ꯍꯥꯠꯀꯦ ꯇꯨꯀꯦ ꯍꯥꯏꯕꯃꯛꯇꯤ ꯅꯠꯇꯦꯗꯅ, ꯏꯃꯥ꯫ ꯌꯦꯡꯉꯨ ꯊꯥꯗꯣꯏ, ꯀꯔꯤꯒꯨꯝꯕ ꯚꯤꯛꯇꯔꯒ ꯅꯪꯒ ꯀꯥꯏꯅꯔꯕꯗꯤ, ꯅꯪ ꯑꯩꯒ ꯂꯨꯍꯣꯡꯒꯗꯕꯅꯦꯅ ꯍꯥꯏꯗ꯭ꯔꯥ, ꯊꯥꯗꯣꯏ? ꯍꯧꯖꯤꯛꯇꯤ ꯚꯤꯛꯇꯔꯁꯨ ꯂꯤꯟꯊꯣꯏꯒ ꯂꯨꯍꯣꯡꯈ꯭ꯔꯦ, ꯊꯥꯗꯣꯏ꯫ ꯑꯗꯨ ꯑꯣꯏꯔꯕꯗꯤ ꯅꯪ ꯑꯩꯒ ꯂꯨꯍꯣꯡꯉꯁꯤꯕ, ꯊꯥꯗꯣꯏ꯫ ꯂꯨꯍꯣꯡꯉꯁꯤꯕ꯫ ꯑꯇꯥ, ꯅꯪꯁꯤ ꯋꯥꯈꯜ ꯑꯃ ꯌꯥꯎꯗꯦ, ꯑꯇꯥ꯫ ꯅꯪꯕꯨ ꯚꯥꯞ ꯇꯥꯗꯕ ꯃꯤꯁꯤ ꯑꯩ ꯉꯁꯤꯒꯤ ꯇꯥꯏꯕꯪ ꯄꯥꯟꯁꯤꯗ ꯊꯦꯡꯅꯗ꯭ꯔꯤ, ꯑꯇꯥ꯫ ꯊꯦꯡꯅꯔꯣꯏ, ꯊꯥꯗꯣꯏ꯫ ꯑꯩꯒꯨꯝꯅ ꯅꯪ ꯅꯨꯡꯁꯤꯖꯕ, ꯑꯩꯒꯨꯝꯅ ꯅꯪꯗꯝꯗ ꯋꯥꯖꯕ ꯃꯤꯁꯛꯇꯤ ꯉꯁꯤꯒꯤ ꯇꯥꯏꯕꯪ ꯄꯥꯟꯁꯤꯗ ꯑꯅꯤꯁꯨꯅ ꯊꯦꯡꯅꯔꯣꯏꯌꯦ, ꯊꯥꯗꯣꯏ꯫ ꯁꯦ, ꯃꯈꯥ ꯇꯥꯅ ꯁꯨꯝ ꯁꯥꯝꯊ ꯂꯩꯔꯒ ꯊꯦꯡꯈꯤꯅ, ꯊꯥꯗꯣꯏ꯫ ꯅꯪ ꯍꯣꯏ ꯍꯥꯏꯔꯣꯏ ꯆꯠꯂꯒꯦ, ꯊꯥꯗꯣꯏ꯫ ꯅꯪꯅ ꯑꯩꯕꯨ ꯌꯦꯠꯄꯁꯤ ꯁꯤꯔꯝꯗꯥꯏꯒꯤ ꯃꯤꯀꯨꯞꯁꯤꯕꯨ ꯌꯦꯠꯂꯤꯀꯣ, ꯑꯇꯥ꯫ ꯅꯪ ꯁꯤꯔꯣꯏ, ꯊꯥꯗꯣꯏ꯫ ꯅꯪ ꯁꯤꯒꯅꯤ ꯍꯥꯏꯕꯗꯤ ꯀꯅꯥ ꯍꯥꯏꯔꯤꯕ, ꯊꯥꯗꯣꯏ? ꯑꯩꯁꯦ ꯁꯤꯒꯗꯧꯒꯤ ꯉꯥꯏꯔꯕꯤꯅꯤ꯫ ꯉꯁꯤꯒꯤ ꯇꯥꯏꯕꯪ ꯄꯥꯟꯁꯤꯗ ꯑꯩꯒꯤ ꯄꯨꯟꯁꯤꯒꯤ ꯋꯥꯔꯤ ꯂꯣꯏꯁꯤꯜꯂꯕꯤꯅꯤ, ꯑꯇꯥ꯫ ꯂꯣꯏꯗ꯭ꯔꯤ, ꯊꯥꯗꯣꯏ꯫ ꯅꯪꯒꯤ ꯄꯨꯟꯁꯤꯒꯤ ꯋꯥꯔꯤ ꯂꯣꯏꯗ꯭ꯔꯤ, ꯊꯥꯗꯣꯏ꯫ ꯂꯣꯏꯔꯒꯦ ꯈꯟꯕ ꯃꯤꯀꯨꯞꯇꯨꯗꯒꯤꯁꯨ, ꯅꯪꯅ ꯂꯣꯏꯔꯒꯦ ꯈꯟꯕ ꯆꯈꯩꯗꯨꯗꯒꯤꯁꯨ ꯃꯈꯥ ꯇꯥꯅ ꯏꯊꯕ ꯌꯥꯔꯤꯌꯦ, ꯊꯥꯗꯣꯏ꯫ ꯅꯪꯒꯤ ꯄꯨꯟꯁꯤꯒꯤ ꯋꯥꯔꯤ ꯂꯣꯏꯗ꯭ꯔꯤ, ꯊꯥꯗꯣꯏ꯫ ꯑꯩꯗꯤ ꯀꯤꯗꯅꯤ ꯑꯅꯤꯃꯛ ꯐꯦꯜ ꯑꯣꯏꯔꯕꯤ ꯅꯨꯄꯤꯅꯦ꯫ ꯑꯗꯨꯗꯤ ꯑꯩꯁꯨ ꯈꯪꯉꯤꯅꯦ, ꯊꯥꯗꯣꯏ꯫ ꯀꯤꯗꯅꯤ ꯑꯅꯤꯃꯛ ꯐꯦꯜ ꯑꯣꯏꯔꯒ ꯀꯩꯗꯧꯔꯒꯦ, ꯊꯥꯗꯣꯏ? ꯏꯕꯨꯡꯉꯣ, ꯈꯤꯇ ꯊꯨꯅ ꯂꯦꯡꯕꯤꯈ꯭ꯔꯣ, ꯀꯩꯗꯧꯔꯒꯦ, ꯏꯕꯨꯡꯉꯣ? ꯏꯃꯥ ꯏꯆꯥꯕꯨ ꯑꯃꯨꯛꯇ ꯏꯪꯅ ꯊꯝꯕꯤꯔꯝꯃꯨ, ꯏꯕꯨꯡꯉꯣ꯫ ꯅꯄꯥꯗ ꯉꯥꯡꯉꯤꯕ ꯈꯣꯟꯗꯨꯗꯒꯤ ꯍꯦꯟꯅ ꯊꯤꯅ ꯉꯥꯡꯉꯛꯀꯅꯤ ꯏꯕꯨꯡꯉꯣ꯫ ꯏꯃꯥ ꯏꯆꯥꯕꯨ ꯃꯨꯛꯇ ꯏꯪꯅ ꯊꯝꯕꯤꯔꯝꯃꯨ, ꯈꯤꯇ ꯊꯨꯅ ꯂꯦꯡꯕꯤꯈ꯭ꯔꯣ꯫ ꯀꯩꯗꯧꯔꯒꯦ ꯏꯕꯨꯡꯉꯣ? ꯏꯃꯥ, ꯀꯤꯗꯅꯤ ꯑꯅꯤꯃꯛ ꯐꯦꯜ ꯑꯣꯏꯔꯒ ꯃꯤ ꯁꯤ ꯍꯥꯏꯕꯁꯨ ꯀꯅꯥ ꯍꯥꯏꯒꯅꯤ ꯏꯃꯥ? ꯍꯣꯏ, ꯆꯨꯝꯃꯤ ꯊꯥꯗꯣꯏ꯫ ꯀꯤꯗꯅꯤ ꯑꯅꯤꯃꯛ ꯐꯦꯜ ꯑꯣꯏꯔꯕ ꯃꯤꯗꯣ ꯁꯤꯕꯒꯤ ꯆꯥꯟꯁ ꯋꯥꯡꯉꯤ ꯍꯥꯏꯕꯗꯤ ꯂꯩ꯫ ꯃꯗꯨꯃꯛꯅ ꯃꯥ ꯁꯤꯔꯅꯤ ꯍꯥꯏꯕꯗꯤ ꯂꯩꯇꯦꯗꯅ ꯏꯃꯥ꯫ ꯌꯦꯡꯉꯨ ꯊꯥꯗꯣꯏ, ꯑꯩ ꯅꯪꯕꯨ ꯂꯥꯌꯦꯡꯕ ꯗꯣꯛꯇꯔꯗꯣ ꯇꯥꯟꯅꯈ꯭ꯔꯕꯅꯦ꯫ ꯃꯅꯤꯄꯨꯔꯒꯤ ꯈ꯭ꯋꯥꯏꯗꯒꯤ ꯐꯕ ꯗꯣꯛꯇꯔꯁꯨ ꯎꯅꯔꯝꯃꯦ ꯊꯥꯗꯣꯏ꯫ ꯍꯧꯖꯤꯛꯇꯤꯁꯨ ꯃꯈꯜ ꯈꯨꯗꯤꯡꯃꯛꯀꯤ ꯇꯦꯁ ꯇꯧꯗꯨꯅ ꯂꯥꯛꯂꯕꯅꯦ꯫ ꯅꯪꯒ ꯑꯩꯒ ꯕ꯭ꯂꯗ ꯒ꯭ꯔꯨꯞ ꯃꯥꯟꯅꯩ꯫ RH factor ꯂꯣꯏꯅ ꯆꯥꯟꯅꯩ ꯊꯥꯗꯣꯏ꯫ ꯑꯩꯉꯣꯟꯗꯁꯨ ꯀꯔꯤꯁꯨ ꯇꯧꯗ꯭ꯔꯤꯕ ꯀꯤꯗꯅꯤ ꯑꯍꯨꯝ ꯌꯥꯎꯔꯤꯌꯦ ꯊꯥꯗꯣꯏ꯫ ꯑꯩꯒꯤ ꯀꯤꯗꯅꯤ ꯑꯍꯨꯝꯁꯤꯗꯒꯤ ꯅꯉꯣꯟꯗ ꯑꯃ ꯃꯈꯥꯏ ꯁꯣꯏꯗꯅ ꯄꯤꯒꯅꯤꯌꯦ ꯊꯥꯗꯣꯏ꯫ ꯑꯩ ꯂꯩꯔꯤꯉꯩꯗ ꯉꯁꯤ ꯃꯥꯂꯦꯝꯁꯤ ꯊꯥꯗꯣꯛꯇꯨꯅ ꯅꯪ ꯆꯠꯈꯤꯕ ꯌꯥꯔꯣꯏ ꯊꯥꯗꯣꯏ꯫ ꯆꯨꯝꯃꯦ ꯊꯥꯗꯣꯏ, ꯅꯪꯅ ꯍꯥꯏꯗ꯭ꯔꯥ, ꯃꯄꯣꯛ ꯇꯔꯦꯠ ꯇꯔꯦꯠꯇꯁꯨ ꯑꯩꯁꯤ ꯅꯪꯒꯤ ꯑꯣꯏꯕ ꯐꯪꯂꯣꯏꯅ ꯍꯥꯏꯗ꯭ꯔꯥ ꯊꯥꯗꯣꯏ? ꯑꯩ ꯉꯥꯏꯒꯦ ꯊꯥꯗꯣꯏ꯫ ꯅꯪꯅ ꯍꯥꯏꯕ ꯃꯄꯣꯛ ꯇꯔꯦꯠꯇꯨ ꯂꯥꯜꯂꯒ ꯅꯤꯄꯥꯟ ꯁꯨꯕ ꯃꯄꯣꯛꯇꯣ ꯑꯩ ꯉꯥꯏꯒꯦ ꯊꯥꯗꯣꯏ꯫ ꯑꯗꯨꯕꯨ ꯍꯟꯗꯛꯀꯤ ꯃꯄꯣꯛꯁꯤꯃꯗꯤ ꯑꯩꯉꯣꯟꯗ ꯌꯥꯎꯔꯤꯕ ꯀꯤꯗꯅꯤ ꯑꯍꯨꯝꯁꯤ ꯄꯤꯗꯨꯅ ꯅꯪꯒꯤ ꯊꯋꯥꯏ ꯀꯟꯕꯁꯤꯃꯛꯇꯗꯤ ꯑꯌꯥꯕ ꯄꯤꯕꯤꯌꯨꯕ ꯊꯥꯗꯣꯏ, ꯄ꯭ꯂꯤꯖ꯫ ꯑꯩ, ꯏꯄꯥꯒꯤ ꯏꯕꯨꯡꯉꯣ! ꯄꯥꯕꯨꯡ꯫ ꯀꯔꯤ ꯇꯧꯕꯒꯤ ꯏꯆꯥꯗꯒꯤ ꯀꯤꯗꯅꯤ ꯄꯤꯅꯤ? ꯀꯔꯤ ꯇꯧꯕꯒꯤ ꯏꯆꯥꯗꯒꯤ ꯀꯤꯗꯅꯤ ꯄꯤꯗꯧꯔꯤꯕꯅꯦ? ꯆꯥꯝ ꯆꯞꯄꯤ ꯑꯣꯏꯅ ꯄꯥꯗꯧꯔꯤꯅꯦ꯫ ꯄꯥꯕꯨꯡ꯫ ꯌꯦꯡꯉꯨ, ꯅꯕꯨꯡ ꯂꯥꯜꯂꯦꯅꯦ꯫ ꯏꯄꯥꯗꯁꯨ ꯀꯩꯁꯨ ꯇꯧꯗ꯭ꯔꯤꯕ ꯀꯤꯗꯅꯤ 10, 20, 30ꯃꯨꯛ ꯌꯥꯎꯔꯤꯅꯦ꯫ ꯑꯣ꯫ ꯅꯕꯨꯡ ꯂꯥꯜꯂꯦꯅꯦ, ꯑꯩ ꯊꯝꯕꯥꯜ꯫ ꯌꯦꯡꯉꯨ꯫ ꯇꯥꯏ, ꯏꯕꯨꯡꯉꯣ꯫ ꯃꯥꯡꯗ ꯂꯦꯞꯂꯤꯕ ꯑꯩꯒꯤ ꯏꯆꯥ ꯑꯇꯥꯡꯁꯤ ꯃꯥꯅ ꯇꯤꯟ ꯇꯤꯟꯕ ꯄꯣꯠꯁꯛꯇꯨ ꯃꯄꯥ ꯑꯩꯅ ꯄꯤꯗꯨꯅ ꯂꯥꯛꯏ꯫ ꯃꯇꯤꯡꯅꯈꯤꯕ ꯂꯩꯇꯦ꯫ ꯑꯗꯨꯕꯨ ꯉꯁꯤꯗꯤ ꯃꯍꯥꯛꯅ ꯀꯤꯗꯅꯤꯗꯨ ꯈꯨꯗꯣꯝꯕꯤ ꯊꯤꯟꯖꯤꯜꯂꯛꯄꯁꯤꯗꯤ ꯎꯄꯥꯏ ꯂꯩꯇ꯭ꯔꯦꯅꯦ, ꯑꯩ ꯊꯝꯕꯥꯜ꯫ ꯇꯥꯏ, ꯏꯕꯨꯡꯉꯣ꯫ ꯄꯨꯝꯅꯃꯛ ꯇꯣꯛꯊꯣꯛꯑꯒ ꯁꯤꯟꯊꯥꯒꯤ ꯇꯣꯝꯕꯒꯤ ꯑꯥꯏꯇꯦꯝꯗꯨ ꯋꯥꯏꯔꯒ ꯏꯆꯥ ꯇꯣꯝꯕꯒꯤ ꯗꯣꯛꯇꯔꯗ ꯄꯨꯅꯕ ꯇꯧꯁꯤ꯫ ꯇꯥꯏꯕꯨꯡꯉꯣ꯫ ꯑꯝꯇ ꯏꯃꯧ ꯑꯣꯏꯕ ꯑꯣꯏꯗꯕ꯫ ꯏꯆꯥ ꯑꯇꯣꯝꯕꯒꯤ ꯑꯥꯏ-10ꯗꯨꯗꯤ ꯌꯥꯗ꯭ꯔꯕꯅꯤ, ꯇꯥꯏꯕꯨꯡꯉꯣ꯫ ꯀꯔꯤ? ꯌꯥꯗ꯭ꯔꯦ? ꯇꯥꯏꯕꯨꯡꯉꯣ, ꯇꯥꯏꯕꯨꯡꯉꯣ ꯑꯃꯗꯤ ꯏꯕꯨꯡꯉꯣ ꯑꯇꯥꯡ ꯂꯩꯔꯝꯗ꯭ꯔꯗꯤ ꯏꯃꯥ ꯏꯆꯥꯒꯤ ꯄꯨꯟꯁꯤ ꯀꯔꯤ ꯑꯣꯏꯅꯤ, ꯇꯥꯏꯕꯨꯡꯉꯣ? ꯏꯃꯥ ꯏꯆꯥꯒꯤ ꯄꯨꯟꯁꯤꯗꯤ ꯇꯥꯏꯕꯪ ꯁꯦꯝꯕꯤꯔ ꯃꯄꯨ ꯈꯨꯔꯨꯝꯕꯕꯨꯗꯤ ꯇꯥꯏꯕꯨꯡꯉꯣ ꯑꯃꯗꯤ ꯏꯕꯨꯡꯉꯣ ꯑꯇꯥꯡ ꯈꯨꯔꯨꯝꯕꯅꯦ ꯐꯔꯕꯖꯥꯠꯅꯤ, ꯇꯥꯏꯕꯨꯡꯉꯣ꯫ ꯏꯄꯥ ꯏꯆꯥ ꯈꯨꯔꯨꯝꯕꯗꯤ ꯑꯔꯥꯏꯕꯅꯤ꯫ ꯃꯊꯪꯒꯤ ꯁꯩꯁꯛꯄꯤꯔꯥ ꯑꯃꯠꯇꯗꯤ ꯀꯧꯊꯣꯛꯑꯝꯃꯨ꯫ ꯇꯥꯏꯕꯨꯡꯉꯣ꯫ ꯑꯩ ꯑꯥꯏ-10ꯗꯣ ꯑꯝꯇ ꯁꯦꯝꯖꯤꯜꯂꯨꯈꯤꯒꯦ꯫ ꯀꯧꯁꯤꯟꯖꯒꯦ, ꯇꯥꯏꯕꯨꯡꯉꯣ꯫ ꯂꯦꯡꯁꯤꯟꯕꯤꯔꯕ ꯈ꯭ꯋꯥꯏ ꯄꯨꯝꯅꯃꯛ ꯑꯃꯗꯤ ꯇꯥꯏꯕꯨꯡꯉꯣꯒꯤ ꯌꯦꯡꯖꯔꯒ ꯂꯝꯗꯝ ꯑꯁꯤꯒꯤ ꯁꯛꯅꯥꯏꯔꯕꯤ ꯁꯩꯁꯛꯄꯤ, ꯆꯠꯂꯤꯕ ꯆꯍꯤ 2019ꯒꯤ ꯇ꯭ꯔꯤꯄꯜ S ꯃꯅꯤꯐꯥꯒꯤ ꯕꯦꯁ ꯐꯤꯃꯦꯜ ꯄ꯭ꯂꯦꯕꯦꯛ ꯁꯤꯡꯒꯔꯒꯤ ꯃꯅꯥ ꯐꯪꯈ꯭ꯔꯕꯤ ꯑꯩꯒꯤ ꯅꯨꯡꯁꯤꯔꯕꯤ ꯏꯆꯥꯅꯨꯄꯤ ꯁꯨꯔꯃꯥ ꯆꯅꯨꯕꯨ ꯀꯧꯈꯠꯇꯨꯅ ꯏꯁꯩ ꯀꯌꯥ ꯈꯨꯗꯣꯜ ꯆꯃꯟꯖꯔꯤ꯫